ꯌꯥꯝ ꯉꯁꯤꯗꯤ ꯉꯥ ꯊꯣꯡꯃꯤꯟꯅꯁꯦ ꯑꯩ ꯔꯧ ꯃꯆꯥ ꯑꯃ ꯂꯧꯖꯔꯨꯔꯦ ꯉꯥꯗ ꯊꯥꯛꯀꯗꯕꯒꯩ ꯃꯦꯟ ꯑꯣꯏꯅ ꯃꯔꯣꯏ ꯅꯄꯥꯛꯄꯤ ꯃꯔꯥꯁꯦ ꯉꯥꯒꯤꯗꯤ ꯌꯥꯝꯅ ꯃꯔꯨ ꯑꯣꯏ ꯑꯍꯥꯟꯕꯗ ꯃꯆꯨꯒ ꯊꯥꯎꯒ ꯄꯨꯂꯞ ꯇꯣꯠꯁꯤꯜꯂꯒ ꯉꯥꯗꯣ ꯊꯝꯕꯤꯌꯣ ꯊꯥꯎ ꯇꯣꯠꯂꯤꯁꯤꯅ ꯍꯣꯔꯦꯟ ꯉꯥꯗꯣ ꯅꯞꯁꯟꯅꯗꯕ ꯑꯣꯏꯒꯜꯂꯦ मचूसीना मचू फजाले हुजिक खांग साहलिंगाइदा मचू मोरोक हापकदबा सिंग हरिबोप सिंगदो इसिंग असाबा हैरगा लोइना तिंगजलगा थंबियो हिंग हापियो तिंगबा मदमदा अदुगा तिंगजलगा दो आइगिदि हरिबोप लेतबनिना हरिबोप हापत्रे आइगिदि मचू मोरोक हिंग सिंग हापजरगा नाकंदा थमजरनी होरेन असिना गादो ngौरो लोर मतुंगदा हिजनबने हौजिक खांग सारे थाव हैरसे गा तोइथोंगिदि थाव खरे यामना चंगे थाव खरे यामगा मागी चांग अमा अदुम याम यामबाना थावना याम यामबासु नते गादुगा थावदुगा चांगदो अदुम चाना हनबा मोंगदा खय हौजिक थाव ngौबा होरसी थाव तेजपत्ता हाना ngौरे मथंगदा अमुक मेथी हापिरो मेथी सुंगा थोंबगिदि यामना मरु ओइबा पोसक अमने मेथी से लोयर मतुंगदा कोई जीरा हापसे जीरा लोयरगा कोई हौजिक अमुक मचल गा थोंबदा मचल से याम हावे कोई मैतै की मचल से गा थोंबदा महाव यामना हापने नगी नपाकपी मरा हिंग मचामा हिंग जे साइददी फंगदे तितली दो अदुना यामना मगुल लेबा हेनबनी दोसिददी तितली फंगदमनिना साइद फंगबा हिंग अदगी मरोय नपाकपी नाकुपी मरोय लोइनमक तो ngौबीबा यारे आवा मरोय सिंगदो लोइना हापियो अहामदा नाकुपी नपाकपी हाना ngौबियो कइनोदा मोइगी रोसे तोंगानबा अमा ओइबने ngobiro ai sangasai napakpi nakupi haba matamda morok atepasu yauna do ngobiro do ai di hapodam na horen last ta hapage horen napakpi nakupi khara munjalakpa matamda da sing chanam hapa yare loina mag hapa baga ngौरो मन्ना से हापगा अमुक फजना ngौबिरो अदगी ngसाइगी अवा फदिगोम थासे अवा फदिगोम दु ngौबदा थाक्सनमरो थाक्रे हुजिक उ मोरोक अमा हापगे मोरोक थुमसिदी अखोना चाबदुगी मतुंग इल्लेको याम चाबा मीना याम हापा याम चादा मीना माई चांग अदो nga थोंबसे मोरोक थुम नमद्रदि हाउते मोरोक का किदंग सातक तौबसेना हाउबा हेले जन ngobiro जिक nga hapa yarani maroi sina khara kata tork ngobiro जिक nga hapase saigi totlaga thamgiba nga do hapa yaba matam oire याम तोइनदि ओतपियन दुबु मनिंगसु कासनबा येंगदबा यादबनिना मयाइदगी खरा दो ngasai totpa madamda akoina थाव हापगा तोटला थंबदुना साइगी नपसन्नबा नपसन्ना हंदे माना
ngꯧꯕꯒꯤ ꯁꯧꯒꯠꯂꯛꯄ ꯃꯇꯝꯗ ꯊꯨꯝ ꯍꯥꯞꯄꯤꯍꯧ. ꯊꯨꯝ ꯉꯧꯔꯤꯉꯩꯗ ꯍꯥꯞꯄꯁꯤꯅ ꯊꯨꯝ ꯆꯪꯉꯦ, ꯍꯣꯔꯦꯟ ꯉꯥꯗ ꯊꯨꯝ ꯆꯪꯕ ꯑꯣꯏꯌꯦ. ꯑꯗꯨꯒ ꯑꯃꯨꯛ ꯐꯖꯅ ꯉꯧꯕꯤꯌꯣ, ꯇꯞꯅ ꯇꯞꯅ ꯑꯣꯠꯄꯤꯔꯒ. ꯃꯤꯗꯤꯌꯝ ꯍꯤꯠꯇ ꯑꯗꯨꯝ ꯐꯖꯅ ꯉꯧꯕꯤꯔꯣ. ꯍꯧꯖꯤꯛ ꯍꯋꯥꯏ ꯊꯔꯥꯛ ꯍꯥꯞꯄ ꯌꯥꯔꯛꯑꯅꯤ. ꯉꯥꯁꯤꯅ ꯃꯨꯟꯖꯜꯂꯛꯑꯕꯅꯤꯅ ꯍꯋꯥꯏ ꯊꯔꯥꯛ ꯍꯥꯞꯄꯁꯦ. ꯍꯋꯥꯏ ꯊꯔꯥꯛ, ꯌꯣꯡꯆꯥꯛ ꯂꯣꯏꯅ ꯍꯥꯞꯆꯤꯟꯕꯤꯔꯣ. ꯑꯗꯣ ꯑꯩꯗꯤ ꯚꯤꯗꯤꯑꯣꯁꯦ ꯁꯥꯡꯕ ꯌꯥꯗꯕꯅꯤꯅ ꯁꯝꯖꯤꯟꯕ ꯃꯌꯥꯝ ꯑꯃꯅꯦ. ꯑꯗꯣ ꯉꯥꯁꯦ ꯐꯖꯅ ꯃꯨꯟꯅ ꯉꯧꯕꯤꯌꯨ. ꯃꯇꯝ ꯑꯗꯨꯝ ꯈꯔ ꯀꯨꯏꯅ ꯆꯪꯕꯅꯦ. ꯃꯤꯗꯤꯌꯝ ꯍꯤꯠꯇ ꯉꯧꯕꯤꯌꯨ. ꯉꯁꯥꯏꯒꯤ ꯃꯍꯤ ꯅꯥꯀꯟꯗ ꯊꯤꯠꯂꯒ ꯊꯝꯈꯤꯕ ꯃꯆꯨ ꯃꯣꯔꯣꯛꯇꯣ ꯍꯩꯖꯤꯜꯂꯁꯦ ꯑꯃꯨꯛ. ꯑꯗꯨꯒ ꯄ꯭ꯔꯤꯛ ꯁꯧꯍꯟꯕꯤꯌꯣ. ꯇꯞꯅ ꯇꯞꯅ ꯑꯣꯠꯄꯤꯌꯣ. ꯍꯧꯖꯤꯛ ꯉꯁꯥꯏꯒꯤ ꯈꯥꯃꯦꯟ ꯑꯁꯤꯟꯕ, ꯑꯂꯨ ꯃꯌꯥꯝ ꯍꯥꯞꯆꯟꯕ ꯌꯥꯔꯛꯇꯣꯔꯦ. ꯈꯥꯃꯦꯟ ꯑꯁꯤꯟꯕ ꯑꯃꯒ ꯑꯂꯨ ꯑꯃꯒꯗꯪ ꯍꯥꯞꯄꯤꯕ ꯌꯥꯏ. ꯑꯩꯒꯤꯗꯤ ꯈꯥꯃꯦꯟ ꯑꯁꯤꯟꯕ ꯈꯔ ꯄꯥꯝꯖꯩ. ꯑꯗꯨꯒ ꯑꯂꯨ ꯌꯥꯝꯅ ꯍꯥꯞꯄꯤꯁꯤꯅ ꯉꯥ ꯃꯇꯨꯝ ꯆꯥꯅꯤꯡꯗꯕꯒꯩ, ꯑꯂꯨꯒ ꯃꯍꯤꯒꯗꯪ ꯄꯥꯝꯖꯕ ꯀꯥꯡꯕꯨꯈꯩꯒꯤꯅꯦ. ꯍꯥꯞꯄꯤꯔꯒ ꯉꯥꯏꯍꯥꯛ ꯁꯧꯍꯟꯕꯤꯌꯣ. ꯃꯌꯥꯝ ꯃꯈꯨꯝ ꯈꯨꯝꯒꯦꯁꯨ ꯈꯨꯝꯕꯤꯌꯣ. ꯑꯩꯒꯤ ꯑꯣꯏꯅꯗꯤ ꯃꯈꯨꯝ ꯈꯨꯝꯖꯗ꯭ꯔꯦ. ꯉꯥ ꯇꯣꯏꯊꯣꯡ ꯊꯣꯡꯕꯗꯗꯤ ꯃꯌꯥꯝ ꯌꯥꯔꯤꯉꯩ ꯑꯣꯠꯄꯤꯒꯅꯨ. ꯃꯩꯗ ꯑꯣꯏꯅ ꯁꯥꯟꯅꯕꯤꯌꯨ. ꯃꯩ ꯃꯤꯗꯤꯌꯝ ꯍꯤꯠꯇ ꯑꯗꯨꯝ ꯊꯣꯡꯕꯤꯌꯨ. ꯌꯥꯝ ꯀꯜꯂꯒꯗꯤ ꯃꯈꯥ ꯀꯥꯁꯜꯂꯛꯀꯅꯤ. ꯉꯁꯥꯏꯒꯤ ꯃꯆꯨ ꯃꯣꯔꯣꯛꯀꯤ ꯃꯍꯤꯗꯣ ꯑꯗꯨꯗꯨꯅ ꯀꯪꯁꯤꯜꯂꯛꯑꯕ ꯃꯇꯨꯡꯗ ꯑꯩꯈꯣꯏ ꯍꯤꯟꯖꯥꯡ ꯃꯍꯤ ꯍꯥꯞꯄꯁꯦ. ꯍꯤꯟꯖꯥꯡ ꯃꯍꯤ ꯑꯄꯥꯝꯕ ꯃꯍꯤꯒꯤ ꯆꯥꯡ ꯍꯥꯞꯄꯤꯔꯣ. ꯑꯗꯨꯒ ꯃꯈꯥꯔꯣꯝꯗꯒꯤ ꯇꯞꯅ ꯀꯣꯠꯈꯠꯄꯤꯔꯒ ꯑꯣꯠꯄꯤꯌꯣ. ꯑꯗꯨꯒ ꯉꯁꯥꯏꯒꯤ ꯂꯩꯍꯧꯔꯤꯕ ꯂꯦꯝꯍꯧꯕ ꯑꯋꯥ ꯐꯗꯤꯒꯣꯝ ꯈꯔ ꯆꯥꯏꯁꯤꯟꯕꯤꯔꯣ. ꯍꯧꯖꯤꯛ ꯍꯤꯟꯖꯥꯡ ꯁꯧꯔꯦ, ꯍꯤꯟꯖꯥꯡ ꯃꯨꯜꯂꯛꯀꯗꯧꯔꯦ. ꯑꯩꯈꯣꯏ ꯃꯨꯟꯗ꯭ꯔꯤꯉꯩꯗ ꯁꯣꯛ ꯃꯆꯥ ꯑꯃ ꯇꯧꯁꯟꯍꯧꯔꯒ ꯍꯤꯟꯖꯥꯡ ꯊꯥꯡꯊꯕ ꯌꯥꯔꯅꯤ. ꯁꯣꯛꯀꯤ ꯃꯔꯣꯏ ꯅꯥꯀꯨꯞꯄꯤꯅꯦ, ꯖꯤꯔꯥꯅꯦ, ꯃꯣꯔꯣꯛ ꯑꯇꯦꯛꯄꯅꯦ ꯑꯩꯈꯣই ꯅꯥꯀꯟꯗ ꯁꯣꯛ ꯇꯧꯅꯕꯒꯤ ꯉꯧꯔꯦ. ꯍꯧꯖꯤꯛ ꯃꯔꯣꯏ ꯃꯔꯥꯡꯁꯤꯡꯁꯦ ꯃꯨꯜꯂꯦ. ꯁꯣꯛ ꯇꯧꯁꯟꯕ ꯌꯥꯔꯦ. ꯑꯩꯈꯣꯏ ꯁꯣꯛ ꯇꯧꯁꯜꯂꯕ ꯃꯇꯨꯡ ꯉꯥꯏꯍꯥꯛꯇꯪ ꯁꯧꯍꯟꯕꯤꯔꯣ. ꯁꯧꯔꯕ ꯃꯇꯨꯡꯗ ꯍꯤꯟꯖꯥꯡꯁꯦ ꯑꯩꯈꯣꯏ ꯈꯥꯡꯗ ꯃꯔꯩ ꯀꯥꯔꯛꯑꯦ. ꯃꯔꯩ ꯀꯥꯔꯤꯁꯤꯅ ꯇꯥꯛꯏꯁꯤꯗꯤ ꯑꯩꯈꯣꯏ ꯍꯤꯟꯖꯥꯡꯁꯦ ꯃꯨꯜꯂꯦ, ꯂꯣꯏꯁꯤꯟꯕ ꯌꯥꯔꯅꯤ ꯍꯥꯏꯕꯅꯦ. ꯍꯤꯟꯖꯥꯡ ꯈꯨꯗꯤꯡꯃꯛꯇ ꯃꯨꯜꯂꯛꯑꯕ, ꯍꯥꯎꯗꯧꯔꯕ ꯈꯥꯡꯒꯤ ꯅꯥꯀꯟꯒꯤ ꯃꯔꯤꯛꯁꯤꯡꯗ ꯌꯦꯡꯕꯤꯌꯣ. ꯍꯥꯎꯔꯗꯕꯅꯦ ꯑꯗꯨꯝ. ꯁꯤꯗꯩꯁꯤꯗ ꯑꯩ ꯉꯁꯤ ꯉꯥ ꯊꯣꯡꯕ ꯂꯣꯏꯖꯔꯦ. ꯑꯗꯣ ꯍꯔꯤꯕꯣꯞ ꯊꯥꯍꯧꯗꯕꯒꯤ ꯈꯤꯇꯪ ꯄꯦꯟꯗꯦ. ꯉꯥ ꯊꯣꯡꯕꯗ ꯍꯔꯤꯕꯣꯞ ꯌꯥꯎꯗꯕꯁꯦ ꯌꯥꯝꯅ ꯅꯨꯡꯉꯥꯏꯇꯦ. ꯑꯗꯣ ꯐꯪꯗꯕꯅꯤꯅ ꯍꯥꯞꯇ꯭ꯔꯦ. ꯃꯌꯥꯝ ꯚꯤꯗꯤꯑꯣꯁꯦ ꯅꯨꯡꯉꯥꯏꯔꯗꯤ ꯂꯥꯏꯛ, ꯁꯕꯁꯀ꯭ꯔꯥꯏꯕ, ꯁꯦꯌꯔ ꯇꯧꯕꯤꯌꯣ. ꯊꯦꯡꯛ ꯌꯨ ꯑꯦꯚ꯭ꯔꯤꯋꯥꯟ. ꯃꯌꯥꯝ ꯐꯖꯅ ꯂꯩꯕꯤꯌꯣ, ꯆꯦꯛꯁꯟꯅ. ꯕꯥꯏ ꯕꯥꯏ.